ꯑꯃꯦꯔꯤꯀꯥꯒꯤ ꯐꯣꯔꯃꯔ ꯄ꯭ꯔꯁꯤꯗꯦꯟꯠ ꯗꯣꯅꯥꯜꯗ ꯇ꯭ꯔꯝꯞꯀꯤ ꯐ꯭ꯂꯣꯔꯤꯗꯥꯗ ꯂꯩꯕ ꯂꯛꯖꯔꯤ ꯍꯥꯎꯁ ꯃꯥꯔ-ꯑꯦ-ꯂꯥꯒꯣ ꯔꯤꯁꯣꯔꯠꯇ FBIꯅ ꯔꯦꯗ ꯇꯧꯈ꯭ꯔꯦ꯫ FBIꯅ ꯔꯦꯗ ꯑꯁꯤꯗ ꯇ꯭ꯔꯝꯞꯀꯤ ꯃꯌꯨꯝꯗꯒꯤ ꯆꯥꯎꯔꯥꯛꯅ ꯕꯣꯛꯁ 12 ꯐꯥꯒꯠꯈꯤ꯫ ꯔꯦꯗ ꯑꯁꯤ ꯑꯃꯦꯔꯤꯀꯥꯒꯤ ꯏꯇꯤꯍꯥꯁꯇ ꯑꯍꯥꯟꯕ ꯑꯣꯏꯅ ꯀꯅꯥꯒꯨꯝꯕ ꯐꯣꯔꯃꯔ ꯄ꯭ꯔꯁꯤꯗꯦꯟꯠ ꯑꯃꯒꯤ ꯌꯨꯝꯗ ꯇꯧꯈꯤꯕ ꯔꯦꯗꯅꯤ꯫ ꯗꯣꯅꯥꯜꯗ ꯇ꯭ꯔꯝꯞꯇ ꯃꯔꯥꯜ ꯑꯁꯤ ꯁꯤꯔꯤ ꯃꯗꯨꯗꯤ ꯃꯍꯥꯛꯅ ꯋꯥꯏꯠ ꯍꯥꯎꯁ ꯊꯥꯗꯣꯛꯄ ꯃꯇꯝꯗ ꯗꯣꯀꯨꯃꯦꯟꯠꯁꯤꯡꯒꯤ ꯆꯥꯎꯔꯥꯛꯅ ꯕꯣꯛꯁ 15 ꯄꯨꯗꯨꯅ ꯃꯍꯥꯛꯀꯤ ꯌꯨꯝ ꯃꯥꯔ-ꯑꯦ-ꯂꯥꯒꯣꯗ ꯆꯠꯈꯤ꯫ ꯗꯣꯀꯨꯃꯦꯟꯠꯁꯤꯡꯅ ꯊꯜꯂꯕ ꯕꯣꯛꯁꯁꯤꯡ ꯑꯁꯤ ꯅꯦꯁꯅꯦꯜ ꯑꯥꯔꯀꯥꯏꯚꯇ ꯊꯥꯈꯤꯒꯗꯕꯅꯤ꯫ ꯑꯇꯣꯞꯄ ꯅꯥꯀꯜ ꯑꯃꯗꯅ ꯇ꯭ꯔꯝꯞꯅ ꯍꯥꯏꯔꯤ, ꯗꯦꯃꯣꯀ꯭ꯔꯦꯠꯁꯅ ꯇꯧꯍꯜꯂꯤꯕ ꯔꯦꯗ ꯑꯁꯤ ꯃꯍꯥꯛꯄꯨ ꯑꯃꯨꯛ ꯍꯟꯅ ꯏꯂꯦꯛꯁꯟ ꯊꯦꯡꯅꯍꯟꯗꯅꯕꯅꯤ꯫ CBS ꯅ꯭ꯌꯨꯖꯅ ꯍꯥꯏꯔꯤ, ꯃꯥꯔ-ꯑꯦ-ꯂꯥꯒꯣꯗ FBIꯒꯤ ꯔꯦꯗ ꯑꯃꯦꯔꯤꯀꯥꯒꯤ ꯅꯦꯁꯅꯦꯜ ꯑꯥꯔꯀꯥꯏꯚ ꯔꯦꯀꯣꯔꯗꯀꯤ ꯃꯦꯟꯇꯦꯅꯦꯟꯁꯀ ꯃꯔꯤ ꯂꯩꯅꯩ꯫ ꯁꯤꯔꯤꯕ ꯃꯔꯥꯜ ꯑꯗꯨꯗꯤ ꯇ꯭ꯔꯝꯞꯅ ꯍꯧꯈꯤꯕ ꯆꯍꯤꯗ ꯋꯥꯏꯠ ꯍꯥꯎꯁ ꯊꯥꯗꯣꯛꯂꯝꯗꯥꯏ ꯃꯇꯝ ꯑꯗꯨꯗ ꯗꯣꯀꯨꯃꯦꯟꯠꯁ ꯀꯌꯥ ꯃꯍꯥꯛꯀ ꯂꯣꯏꯅꯅ ꯄꯨꯈꯤ꯫ ꯑꯆꯧꯕ ꯕꯣꯛꯁ ꯀꯌꯥꯗ ꯗꯣꯀꯨꯃꯦꯟꯠꯁꯤꯡ ꯑꯁꯤ ꯍꯥꯞꯇꯨꯅ ꯃꯥꯔ-ꯑꯦ-ꯂꯥꯒꯣꯗ ꯄꯨꯈꯤ꯫ ꯃꯁꯤꯒꯤ ꯃꯇꯨꯡꯗꯒꯤ US intelligence agency ꯀꯌꯥꯅ ꯇ꯭ꯔꯝꯞ ꯑꯃꯗꯤ ꯃꯍꯥꯛꯀꯤ ꯅꯛꯅꯕ ꯃꯤꯁꯤꯡꯗ ꯃꯤꯠꯌꯦꯡ ꯊꯝꯂꯛꯂꯤ꯫ ꯅꯦꯁꯅꯦꯜ ꯑꯥꯔꯀꯥꯏꯚ ꯑꯃꯦꯔꯤꯀꯥꯒꯤ ꯒꯣꯔꯃꯦꯟꯠ ꯑꯦꯖꯦꯟꯁꯤ ꯑꯃꯅꯤ꯫ ꯃꯍꯥꯛꯀꯤ ꯃꯅꯥꯛꯇ ꯄ꯭ꯔꯁꯤꯗꯦꯟꯠꯀꯤ ꯔꯦꯀꯣꯔꯗꯁꯤꯡꯕꯨ ꯁꯦꯐ ꯑꯣꯏꯅ ꯊꯝꯕꯒꯤ ꯊꯧꯗꯥꯡ ꯂꯩ꯫ ꯆꯍꯤ ꯑꯁꯤꯒꯤ ꯐꯦꯕ꯭ꯔꯨꯋꯥꯔꯤꯗ ꯑꯃꯦꯔꯤꯀꯥꯒꯤ ꯖꯁꯇꯤꯁ ꯗꯤꯄꯥꯔꯠꯃꯦꯟꯠꯅ ꯒꯣꯔꯃꯦꯟꯠ ꯗꯣꯀꯨꯃꯦꯟꯠꯀꯤ ꯍꯦꯟꯗꯂꯤꯡꯒꯤ ꯃꯇꯥꯡꯗ ꯇ꯭ꯔꯝꯞꯀꯤ ꯃꯥꯌꯣꯛꯇ ꯏꯟꯚꯦꯁꯇꯤꯒꯦꯁꯟ ꯇꯧꯅꯕ ꯍꯥꯏꯈꯤ꯫ ꯅꯤꯌꯝꯒꯤ ꯃꯇꯨꯡ ꯏꯟꯅ ꯑꯃꯦꯔꯤꯀꯥꯒꯤ ꯄ꯭ꯔꯁꯤꯗꯦꯟꯠ ꯃꯍꯥꯛꯀꯤ ꯇꯦꯅ꯭ꯌꯣꯔ ꯂꯣꯏꯔꯕ ꯃꯇꯨꯡꯗ ꯏꯃꯦꯜꯁ, ꯗꯣꯀꯨꯃꯦꯟꯠꯁ ꯑꯃꯗꯤ ꯂꯦꯇꯔꯁꯤꯡ ꯅꯦꯁꯅꯦꯜ ꯑꯥꯔꯀꯥꯏꯚꯇ ꯈꯨꯠꯁꯤꯟꯅꯒꯗꯕꯅꯤ꯫ ꯇ꯭ꯔꯝꯞꯇ ꯃꯔꯥꯜ ꯑꯁꯤ ꯁꯤꯔꯤ ꯃꯗꯨꯗꯤ ꯇ꯭ꯔꯝꯞꯅ ꯀꯣꯟꯐꯤꯗꯦꯟꯁꯤꯌꯦꯜ ꯗꯣꯀꯨꯃꯦꯟꯠꯁ ꯀꯌꯥ ꯃꯥꯡꯍꯟꯈꯤ ꯑꯃꯗꯤ ꯈꯔꯅ ꯌꯨꯝꯗ ꯄꯨꯗꯨꯅ ꯆꯠꯈꯤ꯫ ꯅꯦꯁꯅꯦꯜ ꯑꯥꯔꯀꯥꯏꯚꯁꯅ ꯍꯥꯏꯔꯤ, ꯗꯣꯀꯨꯃꯦꯟꯠ ꯀꯌꯥ ꯑꯃꯨꯛ ꯍꯟꯅ ꯐꯪꯈꯤ꯫ ꯅ꯭ꯌꯨ ꯌꯣꯔꯛ ꯇꯥꯏꯝꯁꯀꯤ ꯖꯔꯅꯦꯂꯤꯁꯠ ꯃꯦꯒꯤ ꯍꯦꯕꯔꯃꯦꯟꯅ ꯃꯍꯥꯛꯀꯤ ꯂꯥꯏꯔꯤꯛ ꯀꯣꯟꯐꯤꯗꯦꯟꯁ ꯃꯦꯟꯗ ꯑꯁꯨꯝꯅ ꯏꯔꯤ, ꯋꯥꯏꯠ ꯍꯥꯎꯁꯀꯤ ꯁ꯭ꯇꯥꯐꯁꯤꯡ ꯇꯣꯏꯂꯦꯠ ꯑꯃꯗ ꯆꯦ ꯃꯆꯦꯠ ꯀꯌꯥ ꯎꯕ ꯐꯪꯈꯤ꯫ ꯃꯁꯤꯅ ꯇꯣꯏꯂꯦꯠꯀꯤ ꯄꯥꯏꯞꯁꯨ ꯀꯌꯥꯔꯛ ꯍꯟꯅ ꯕ꯭ꯂꯣꯛ ꯇꯧꯔꯝꯃꯤ꯫ ꯗꯣꯀꯨꯃꯦꯟꯠꯁꯤꯡ ꯑꯁꯤ ꯇ꯭ꯔꯝꯞꯅ ꯐ꯭ꯂꯁ ꯇꯧꯍꯟꯕꯅꯤ ꯍꯥꯏꯅ ꯂꯧꯅꯩ꯫ ꯑꯗꯨꯕꯨ ꯇ꯭ꯔꯝꯞꯅ ꯒꯣꯔꯃꯦꯟꯠ ꯗꯣꯀꯨꯃꯦꯟꯠꯁꯤꯡ ꯃꯥꯡ ꯇꯥꯛꯍꯟꯕꯒꯤ ꯔꯤꯄꯣꯔꯠꯄꯨ ꯔꯤꯖꯦꯛ ꯇꯧꯔꯝꯃꯤ꯫ ꯃꯁꯤ ꯐꯦꯛ ꯅ꯭ꯌꯨꯖꯅꯤ ꯍꯥꯏꯈꯤ꯫ ꯋꯥꯏꯠ ꯍꯥꯎꯁꯀꯤ ꯃꯇꯨꯡ ꯏꯟꯅ ꯑꯁꯨꯝꯅ ꯇꯧꯕ ꯃꯤꯑꯣꯏ ꯑꯗꯨ ꯐꯦꯗꯔꯦꯜ ꯑꯣꯐꯤꯁꯁꯤꯡꯗꯒꯤ ꯗꯤꯁꯀ꯭ꯋꯥꯂꯤꯐꯥꯏ ꯇꯧꯏ, ꯍꯥꯏꯕꯗꯤ ꯃꯍꯥꯛ ꯃꯐꯝ ꯑꯁꯤꯗ ꯊꯕꯛ ꯇꯧꯕꯗ ꯑꯊꯤꯡꯕ ꯊꯝꯃꯤ꯫ ꯑꯗꯨꯕꯨ ꯇ꯭ꯔꯝꯞ 2024ꯗ ꯑꯃꯨꯛ ꯍꯟꯅ ꯄ꯭ꯔꯁꯤꯗꯦꯟꯠ ꯏꯂꯦꯛꯁꯟ ꯃꯥꯌꯣꯛꯅꯕ ꯔꯦꯗꯤ ꯇꯧꯔꯤ꯫ ꯐꯤꯚꯝ ꯑꯁꯤꯗ ꯋꯥꯍꯪ ꯑꯁꯤ ꯂꯥꯛꯂꯤ ꯃꯗꯨꯗꯤ ꯂꯣ ꯑꯁꯤꯒꯤ ꯃꯇꯨꯡ ꯏꯟꯅ ꯋꯥꯏꯠ ꯍꯥꯎꯁꯇ ꯇ꯭ꯔꯝꯞ ꯑꯃꯨꯛ ꯍꯟꯅ ꯑꯦꯟꯇ꯭ꯔꯤ ꯇꯧꯕ ꯌꯥꯔꯣꯏ꯫ United States ꯀꯣꯗꯀꯤ ꯇꯥꯏꯇꯜ 18ꯒꯤ ꯁꯦꯛꯁꯟ 2071ꯒꯤ ꯃꯇꯨꯡ ꯏꯟꯅ ꯃꯁꯤ ꯀ꯭ꯔꯥꯏꯝ ꯑꯃꯅꯤ ꯍꯥꯏꯅ ꯂꯧꯏ꯫ ꯍꯥꯏꯕꯗꯤ ꯀꯅꯥꯒꯨꯝꯕ ꯃꯤꯑꯣꯏ ꯑꯃ ꯃꯍꯥꯛꯀꯤ ꯃꯅꯥꯛꯇ ꯒꯣꯔꯃꯦꯟꯠ ꯗꯣꯀꯨꯃꯦꯟꯠ ꯅꯠꯇ꯭ꯔꯒ ꯔꯦꯀꯣꯔꯗꯁ ꯂꯩꯔꯕꯗꯤ, ꯑꯗꯨꯒ ꯃꯗꯨ ꯃꯍꯥꯛꯅ ꯀꯅꯥ ꯈꯪꯍꯟꯗꯅ ꯂꯣꯠꯁꯤꯟꯗꯨꯅ ꯊꯝꯂꯕꯗꯤ ꯅꯠꯇ꯭ꯔꯒ ꯃꯗꯨ ꯃꯥꯡꯍꯜꯂꯕꯗꯤ ꯃꯍꯥꯛꯀꯤ ꯃꯊꯛꯇ ꯐꯥꯏꯟ ꯅꯠꯇ꯭ꯔꯒ ꯆꯍꯤ 3 ꯐꯥꯎꯕꯒꯤ ꯖꯦꯜ ꯄꯤꯕ ꯌꯥꯏ꯫ ꯃꯁꯤꯒꯤ ꯃꯇꯥꯏꯗ ꯂꯣꯅ ꯍꯥꯏꯔꯤ ꯃꯗꯨꯗꯤ ꯀꯅꯥꯒꯨꯝꯕ ꯃꯤꯑꯣꯏ ꯑꯃ ꯒꯤꯜꯇꯤ ꯑꯣꯏꯅ ꯐꯪꯂꯕꯗꯤ ꯐꯦꯗꯔꯦꯜ ꯑꯣꯐꯤꯁꯇ ꯊꯕꯛ ꯇꯧꯕ ꯃꯤ ꯑꯣꯏꯔꯕꯗꯤ ꯃꯍꯥꯛꯄꯨ ꯂꯧꯊꯣꯛꯀꯅꯤ ꯑꯃꯗꯤ ꯑꯃꯦꯔꯤꯀꯥꯗ ꯃꯐꯝ ꯑꯃꯠꯇꯗ ꯊꯕꯛ ꯇꯧꯕ ꯌꯥꯔꯣꯏ꯫ ꯋꯥꯐꯝ ꯑꯁꯤꯒꯤ ꯃꯇꯨꯡ ꯏꯟꯅ ꯀꯔꯤꯒꯨꯝꯕ ꯇ꯭ꯔꯝꯞ ꯂꯣ ꯑꯁꯤꯒꯤ ꯃꯇꯨꯡ ꯏꯟꯅ ꯒꯣꯔꯃꯦꯟꯠ ꯔꯦꯀꯣꯔꯗꯁꯤꯡ ꯔꯤꯃꯨꯚ ꯇꯧꯕꯒꯤ, ꯂꯣꯠꯁꯤꯟꯕꯒꯤ ꯑꯃꯗꯤ ꯃꯥꯡꯍꯟꯕꯒꯤ ꯃꯔꯥꯜ ꯄ꯭ꯔꯨꯚ ꯇꯧꯔꯕꯗꯤ ꯃꯍꯥꯛ ꯄ꯭ꯔꯦꯁꯤꯗꯦꯟꯠ ꯏꯂꯦꯛꯁꯟ ꯊꯦꯡꯅꯕ ꯌꯥꯗꯕ ꯌꯥꯏ ꯑꯃꯗꯤ ꯃꯍꯥꯛꯄꯨ ꯖꯦꯜꯗ ꯊꯝꯕꯁꯨ ꯌꯥꯏ꯫ 2015ꯗ ꯗꯦꯃꯣꯀ꯭ꯔꯦꯠꯇꯒꯤ ꯄ꯭ꯔꯦꯁꯤꯗꯦꯟꯠ ꯄꯣꯁꯠꯀꯤ ꯀꯦꯟꯗꯤꯗꯦꯠ ꯑꯣꯏꯈꯤꯕꯤ ꯍꯤꯂꯔꯤ ꯀ꯭ꯂꯤꯟꯇꯟꯗꯁꯨ ꯑꯁꯤꯒꯨꯝꯕ ꯃꯔꯥꯜ ꯑꯁꯤ ꯁꯤꯈꯤ꯫ ꯍꯤꯂꯔꯤꯗ 2009ꯗꯒꯤꯅ 2013 ꯐꯥꯎꯕ ꯐꯣꯔꯦꯟ ꯃꯤꯅꯤꯁꯇꯔ ꯑꯣꯏꯔꯤꯉꯩ ꯃꯇꯝꯗ ꯄ꯭ꯔꯥꯏꯚꯦꯠ ꯁꯔꯚꯔꯗꯒꯤ ꯏꯃꯦꯜ ꯊꯥꯕꯒꯤ ꯃꯔꯥꯜ ꯁꯤꯈꯤ꯫ ꯃꯇꯝ ꯑꯗꯨꯗ ꯍꯤꯂꯔꯤꯗꯁꯨ ꯄ꯭ꯔꯦꯁꯤꯗꯦꯟꯠꯀꯤ ꯏꯂꯦꯛꯁꯟ ꯊꯦꯡꯅꯕ ꯌꯥꯗꯕꯒꯤ ꯃꯤꯄꯥꯏꯕ ꯂꯩꯔꯝꯃꯤ꯫ ꯑꯗꯨꯕꯨ 2016ꯗ ꯏꯂꯦꯛꯁꯟꯒꯤ ꯃꯃꯥꯡꯗ FBIꯅ ꯃꯍꯥꯛꯄꯨ ꯀ꯭ꯂꯤꯟ ꯆꯤꯠ ꯄꯤꯈꯤꯔꯝꯃꯤ꯫ ꯂꯣꯏꯅꯅ ꯃꯁꯤꯁꯨ ꯍꯥꯏꯔꯝꯃꯤ ꯃꯗꯨꯗꯤ ꯀ꯭ꯂꯤꯟꯇꯟꯒꯤ ꯐꯣꯔꯦꯟ ꯃꯤꯅꯤꯁꯇꯔ ꯑꯣꯏꯔꯤꯉꯩ ꯃꯇꯝꯗ ꯃꯍꯥꯛꯀꯤ ꯄ꯭ꯔꯥꯏꯚꯦꯠ ꯏꯃꯦꯜ ꯁꯤꯖꯤꯟꯅꯕꯗ ꯀꯔꯤꯒꯨꯝꯕ ꯃꯈꯜ ꯑꯃꯠꯇꯒꯤ ꯀ꯭ꯔꯤꯃꯤꯅꯦꯜ ꯑꯦꯛꯇꯤꯚꯤꯇꯤꯒꯤ ꯀꯦꯁ ꯎꯕ ꯐꯪꯈꯤꯗꯦ꯫ ꯇꯨꯡ ꯍꯟꯒꯠꯅ ꯌꯦꯡꯕꯗ ꯀꯅꯥꯒꯨꯝꯕ ꯑꯃꯦꯔꯤꯀꯟ ꯄ꯭ꯔꯦꯁꯤꯗꯦꯟꯠ ꯑꯃꯒꯤ ꯃꯌꯨꯝꯗ FBIꯅ ꯔꯦꯗꯀꯤ ꯑꯦꯛꯁꯟ ꯇꯧꯈꯤꯕ ꯃꯁꯤꯅ ꯑꯍꯥꯟꯕꯅꯤ꯫ ꯋꯥꯇꯔꯒꯦꯠ ꯁ꯭ꯀꯦꯟꯗꯜꯒꯤ ꯃꯇꯨꯡꯗ ꯔꯤꯆꯔꯗ ꯅꯤꯛꯁꯟꯒꯤ ꯄ꯭ꯔꯦꯁꯤꯗꯦꯟꯠ ꯄꯣꯁꯠ ꯊꯥꯗꯣꯛꯈꯤꯕ ꯃꯇꯝꯗꯁꯨ ꯑꯁꯤꯒꯨꯝꯕ ꯑꯦꯛꯁꯟ ꯑꯁꯤ ꯇꯧꯈꯤꯗꯦ꯫ ꯅ꯭ꯌꯨ ꯌꯣꯔꯛ ꯇꯥꯏꯝꯁꯀꯤ ꯔꯤꯄꯣꯔꯠ ꯑꯃꯒꯤ ꯃꯇꯨꯡ ꯏꯟꯅ ꯔꯦꯗ ꯑꯁꯤ ꯀꯔꯤꯒꯨꯝꯕ ꯅꯣꯇꯤꯁ ꯑꯃꯠꯇ ꯄꯤꯗꯅ ꯇꯧꯈꯤ꯫ FBI ꯑꯦꯖꯦꯟꯠꯁꯤꯡꯅ ꯃꯥꯔ-ꯑꯦ-ꯂꯥꯒꯣꯗ ꯔꯦꯗ ꯇꯧꯈꯤꯕ ꯃꯇꯝ ꯑꯗꯨꯗ ꯇ꯭ꯔꯝꯞ ꯃꯁꯥ ꯂꯩꯔꯝꯗꯦ꯫ Subscribe now and press the bell icon. Never miss an update.